Robert Garidu thawna thawna purel khak tanaba maongda haire. Moigisibu chen bai do idero. Oje punga mata dorba natro. Adin mai ojar masani gen. Ahinga mai mem da jilaktrade nupi tu tum chelamani haidana. Alsana longnora madawni. Moyeni mo sidi love is accident kai dunine. Naya dem ki kanu thori ba gai dum de kan tan tha. Gari manungduda aniduna ngangnariba singdo thadoi sumayek singdragasu khara makhai taribani. Adubu ma wa ngangde. Tumina khangsinadaba saduna phamli. Ngaihaki matong pamhaibu hoigi mayumsu yaure. Ngasaidagi machabu halakpa ngaiduna mangkholda phamduna leiramba Rita amadi Ratan gate ta gari khamkhibagi makholladuda thuna chenthokduna gate hangi. Ubada khangli machanupani haiba. Gari do khamlubu matong mari kumthare. Thadoidi adumak gari da phamlagale. Ibungo nupi machadudi. Mapa ibungo Ratan na hanglakpani. Adubu machagi lingjumda soklibadu ubada Rita machagi manakta nakna changsilai. Soklibasidi khara thini so itana tawrisidi. Nati sibu kamaina tawrino haibani. Ma ai kashumta tawdi mi yaurise hanamta kokshilu. Rita thadoina phamduna leiribadu urai tapna changsillaga. Bema lau imungda changasi. Thadoisu gari tudagi kumtharaga lepi. Thengabani nongan ga tawrabani ko amuk chakhranu ko nang. Si hairamlaga manungda changkhre. No yani di kamdoba. Ahing se thengi sida laikhradana hayeng nongalaga tabning na hallo. Yani da baba koi dum hankragi. Kuina lay tharamde. Ani do pamhaibada chatlagi hairamlaga moisu thoglai. Mapa macha ani do manungda changlakbani. Pare ipadi ngasaidagi wakhalse laitadana leiramlibani. Nupi macha sisu tekta kaida pubiraklibase yam pharaban. Ipadi thamoise ison sondharine. Nupi macha se hek ubamikupta. Aigi maruptu ningsingla ini bungo. Baba, aina sumado amuk maimda thanambado pamdraba. Mayumda mama thanda laibani. Aduna aina sumo mayumda thanambado. Ai wakhalse laitagadaba mandaba. Ratan dumai thongdu khaje maka langbagom machada yenglai. Hoini matanda thanamlaga amuk awapamda tagadabagi muhutpudi nangna yumsida pubiraklibase sini hena pharabani. Ipani yai hairisini ko. Bema sese phi se hanamuk to hongdo usi. Imagi sida nungai ni heklai thokpa haidun. Ima hoini ima loina khangini. Phi se hanamuk to hong. Thadoi wakhalda khali ngasi thokliba thagdoksi magi mangla haina. Amuk shumatom ta hangjai magi se cheliba haibadura. Natraga ahin ngasi khak yum masida mateng lauduna changlaklibra haibaseni. Imana ne chaka loidana thanambani. Lao nakhoi chak sembigi. Phi se honglaga makhada tum kumo oko. Ahin ni haiba kaukre. Yumduda tawnaribadu phanadi thenglabani. Ahingi pung ama makhai tasilaklabani. Pamhaibadu magi kada changlai. Thadoi phamungduda tumina phamlaga leirami. Thadoi ubada pamhaiba maithongdu set onki. Thadoi thonglomda yenglai. Pamhaiba leptana mangonda munna yengduna leirambadu ubada. Phamlambadu phokhagatuna leptuna lei. Pamhaiba tapna changsilai. Kaigino ayuraga hawalide. Kashu tawdi. Adudi pham. Yani Nangsana mem kalini ko. Si hairaga thadoigi makhutu pairaga phamungduda phamhali. Adumna ikoi koidaba matau uttuna nupa mana nupi yeshida naksilakpa mataududa. Thadoi masadu khaje khandoi. Pamhaiba pisum anidu inkhatnaraga. Si hairaga thadoigi makhutu paiduna phamungduda phamhali. Adumna ikoi koidaba matau uttuna nupa mana nupi yeshida naksilakpa mataududa. Thadoi masadu khaje khandoi. Pamhaiba pisumanidu inkhatnaraga. Aisainadaba. Thadoi khumde. Minangi se tadro. Aisainadaba haibani. Makhada chak chabala una hairambani imana.
ꯅꯨꯄꯥꯗꯨꯅ ꯍꯪꯂꯤꯕ ꯋꯥꯍꯪ ꯑꯗꯨꯅ ꯑꯃ, ꯑꯗꯨꯒ ꯈꯨꯝꯂꯛꯂꯤꯕ ꯅꯨꯄꯤꯁꯤꯒꯤ ꯄꯥꯎꯈꯨꯝꯁꯤꯅ ꯑꯃ. ꯄꯨꯔꯥ ꯇꯥꯏꯌꯣꯟꯅꯅ ꯈꯨꯝꯂꯛꯄꯁꯤꯗꯗꯤ ꯄꯥꯝꯍꯩꯕꯗꯨ ꯀꯔꯤ ꯈꯜꯂꯨꯔꯕꯅꯣ ꯈꯪꯗꯦ. ꯊꯥꯗꯣꯏꯒꯤ ꯃꯈꯨꯠꯇ ꯇꯥꯞ ꯄꯥꯏꯁꯤꯜꯂꯦ. ꯊꯥꯗꯣꯏꯁꯨ ꯑꯗꯨꯝꯅ ꯇꯧꯔꯛꯀꯅꯤ ꯍꯥꯏꯕꯗꯤ ꯈꯪꯗꯕꯅ ꯃꯁꯥꯗꯨ ꯏꯊꯛ ꯊꯛꯀꯠꯂꯤ. ꯊꯥꯗꯣꯛ, ꯏꯃꯥ ꯂꯥꯛꯀꯅꯤ. ꯀꯩꯅꯣ ꯅꯪ ꯇꯧꯔꯤꯗꯨꯕꯣ? ꯄꯥꯏꯔꯤꯕ ꯈꯨꯠꯁꯤꯗꯤ ꯊꯥꯗꯣꯛꯄ ꯑꯔꯥꯏꯕꯅꯤ. ꯃꯤꯅ ꯍꯪꯉꯒ ꯅꯪꯅ ꯁꯨꯃꯥꯏꯅ ꯈꯜꯂꯤꯁꯤ ꯀꯩꯒꯤꯅꯣ? ꯀꯩꯅꯣ ꯅꯪꯅ ꯈꯜꯂꯤꯗꯨꯕꯣ? ꯑꯩꯉꯣꯟꯗ ꯈꯨꯗꯣꯡꯆꯥꯕ ꯂꯧꯒꯦꯅ ꯈꯜꯂꯤꯔꯥ? ꯄꯥꯏꯔꯤꯕ ꯈꯨꯗꯥꯡꯁꯦ ꯌꯥꯝ ꯊꯨꯅ ꯊꯥꯗꯣꯛ. ꯑꯣ, ꯑꯩꯁꯦ ꯅꯪꯉꯣꯟꯗ ꯈꯨꯗꯣꯡꯆꯥꯕ ꯂꯧꯗꯦꯕ. ꯑꯁꯨꯛ ꯀꯨꯏꯕ ꯃꯇꯝꯁꯦ ꯅꯪꯉꯣꯟꯗ ꯈꯨꯗꯣꯡꯆꯥꯕ ꯂꯧꯗ꯭ꯔꯒ ꯉꯁꯤꯁꯦ ꯑꯩꯅ ꯂꯧꯗꯣꯏꯕ. ꯌꯥꯔꯦ ꯆꯠ, ꯃꯥꯅ ꯀꯧꯔꯝꯃꯅꯤ. ꯃꯁꯥꯗꯨ ꯏꯊꯛ ꯊꯛꯅ ꯍꯥꯏꯔꯛꯄꯅꯤ. ꯅꯨꯄꯥꯁꯤꯕꯨ ꯃꯥꯅ ꯌꯥꯝ ꯍꯩꯅꯔꯨꯗꯕꯒꯤ ꯅꯠꯇꯦ, ꯑꯗꯨꯕꯨ ꯃꯥ ꯅꯨꯄꯤꯅꯤ, ꯑꯃꯁꯤꯅ ꯅꯨꯄꯥꯅꯤ. ꯂꯩꯔꯤꯕ ꯀꯟꯗꯤꯁꯟꯁꯤ ꯈꯪꯕꯅ ꯅꯨꯄꯤꯁꯤꯅ ꯁꯥꯎꯁꯤꯟꯅꯔꯤꯕꯅꯤ. ꯄꯥꯝꯍꯩꯕ ꯄꯨꯛ ꯍꯧꯒꯠꯂꯤ, ꯑꯗꯨꯒ ꯄ꯭ꯔꯞ ꯄ꯭ꯔꯞ ꯊꯣꯛꯈꯤ. ꯊꯥꯗꯣꯏ ꯄꯥꯝꯍꯩꯕ ꯊꯣꯛꯈꯤꯕꯗꯨꯗ ꯁꯣꯔ ꯁꯥꯡꯅ ꯍꯣꯟꯊꯩ. ꯑꯁ, ꯃꯥ ꯆꯠꯈ꯭ꯔꯤꯉꯩꯁꯤꯗ ꯊꯣꯡꯁꯦ ꯊꯤꯡꯖꯤꯟꯍꯧꯕꯅ ꯐꯗꯣꯏꯖꯥꯠꯂꯥ? ꯊꯥꯗꯣꯏ ꯏꯕꯦꯝꯃ, ꯅꯪ ꯍꯧꯖꯤꯛ ꯑꯗꯨꯒꯤ ꯃꯇꯝ ꯅꯠꯇꯦ. ꯅꯨꯄꯥꯁꯤꯒ ꯅꯪꯒ ꯅꯛꯁꯤꯟꯅꯕ ꯁꯨꯡꯌꯥ ꯌꯥꯗꯦꯀꯣ. ꯅꯪ ꯇꯞꯊꯧ. ꯁꯣꯔꯗꯨ ꯁꯥꯡꯅ ꯍꯣꯜꯂꯒ ꯃꯇꯣꯝꯇ ꯍꯥꯏꯖꯕꯅꯤ. ꯑꯄꯥꯝꯕ ꯅꯨꯡꯁꯤꯕꯗꯤ ꯅꯍꯥꯟꯅ ꯅꯨꯄꯤ ꯃꯥꯒꯤ ꯊꯃꯣꯏꯗ ꯐꯥꯎꯈ꯭ꯔꯕꯅꯤ. ꯑꯗꯨꯕꯨ ꯑꯄꯥꯝꯕ ꯅꯨꯡꯁꯤꯕ ꯈꯛꯇꯅ ꯌꯥꯗꯦ. ꯃꯥꯗꯤ ꯅꯨꯄꯥꯅꯤ. ꯅꯨꯄꯤ ꯃꯥꯅ ꯈꯤꯇꯪ ꯍꯦꯟꯖꯤꯟꯕꯒꯤ ꯃꯑꯣꯡ ꯎꯕꯗ ꯅꯨꯄꯥꯁꯤꯅ ꯍꯦꯟꯖꯤꯜꯂꯛꯀꯗꯧꯔꯤ. ꯃꯁꯤꯗꯤ ꯅꯨꯄꯥ ꯈꯨꯗꯤꯡꯒꯤ ꯃꯆꯠꯅꯤ. ꯀꯅꯥꯅꯁꯨ ꯈꯥꯝꯅꯕ ꯌꯥꯔꯣꯏ. ꯑꯗꯨꯅ ꯅꯨꯄꯤ ꯃꯥꯅ ꯋꯥꯈꯜ ꯐꯥꯊꯕ ꯇꯥꯕꯅꯤ. ꯑꯩꯁꯦ ꯑꯉꯥꯎꯕꯤꯅꯤ ꯍꯥꯏꯒꯦꯁꯨ ꯍꯥꯏꯖꯁꯅꯨ, ꯑꯩ ꯃꯥꯒ ꯂꯩꯃꯤꯟꯅꯕ ꯌꯥꯗꯦ. ꯁꯤ ꯍꯥꯏꯔꯒ ꯄ꯭ꯔꯞ ꯄ꯭ꯔꯞ ꯊꯣꯡꯂꯣꯝꯗ ꯂꯥꯛꯏ. ꯑꯗꯨꯒ ꯊꯣꯡꯗꯨ ꯂꯣꯟꯁꯤꯟꯒꯦ ꯇꯧꯕꯒ ꯄꯥꯝꯍꯩꯕ ꯃꯥꯒꯤ ꯃꯈꯣꯡꯗꯨ ꯁꯠ ꯇꯤꯡꯊꯣꯛꯇꯨꯅ ꯊꯣꯡꯗꯨ ꯃꯄꯥꯟꯂꯣꯝꯗꯒꯤ ꯉꯥꯛꯂꯛꯏ. ꯄꯥꯝꯍꯩꯕ ꯃꯈꯨꯠꯇ ꯆꯥꯛꯄꯨ ꯈꯝꯗꯨꯃꯒ ꯊꯥꯗꯣꯏꯗ ꯌꯦꯡ. ꯀꯩꯅꯣ ꯅꯪ ꯇꯧꯔꯤꯗꯨꯅ? ꯇꯨꯝꯃꯒꯦ ꯇꯧꯕꯅꯤ. ꯆꯠꯂꯣ, ꯅꯪꯁꯨ ꯇꯨꯝꯃꯨꯔꯣ. ꯑꯍꯤꯡꯁꯦ ꯊꯦꯡꯉꯕꯅꯤ. ꯄꯥꯝꯍꯩꯕ ꯍꯣꯏ ꯃꯥꯏ ꯍꯥꯏꯗꯦ. ꯃꯅꯨꯡꯗ ꯄ꯭ꯔꯞ ꯄ꯭ꯔꯞ ꯆꯪꯂꯛꯏ. ꯊꯣꯡꯖꯤꯜꯗꯨꯅ ꯂꯦꯞꯇꯨꯅ ꯂꯩ. ꯊꯥꯗꯣꯏꯗꯨ ꯃꯈꯨꯠꯇ ꯄꯥꯏꯔꯤꯕ ꯆꯥꯛꯇꯨ ꯇꯦꯕꯜꯗ ꯊꯝꯂꯒ, ꯑꯩ ꯆꯥꯛ ꯂꯥꯝꯃꯤ. ꯆꯥꯔꯣꯗꯅ ꯑꯗꯨꯗꯤ, ꯆꯥꯛꯇꯨ ꯂꯥꯝꯃꯤ ꯍꯥꯏꯔꯗꯤ. ꯑꯣ, ꯅꯪꯁꯦ ꯗꯣꯛꯇꯔꯅꯤ ꯍꯥꯏꯗꯥꯏꯅꯦ? ꯑꯗꯨ ꯀꯩꯗꯧꯔꯒꯦ? ꯑꯩꯁꯦ ꯑꯁꯣꯛꯄ ꯑꯅꯥꯕ ꯑꯃꯅꯤ. ꯑꯁꯣꯛꯄꯗ ꯀꯃꯥꯏꯅ ꯇ꯭ꯔꯤꯠ ꯇꯧꯏ ꯍꯥꯏꯕ ꯈꯪꯗꯕ? ꯍꯧꯖꯤꯛꯀꯤ ꯑꯣꯏꯅꯗꯤ ꯅꯪꯒꯤ ꯑꯁꯣꯛꯄꯗꯣ ꯀꯩꯁꯨ ꯇꯧꯔꯦ. ꯍꯌꯦꯡ ꯅꯣꯡꯉꯥꯟꯕꯒ ꯍꯣꯁꯄꯤꯇꯥꯜ ꯆꯠꯂꯣ, ꯑꯗꯨꯒ ꯌꯦꯡꯊꯣꯛꯎꯆꯣ. ꯅꯪ ꯑꯃ ꯂꯩꯅ ꯑꯩꯁꯨ ꯍꯣꯁꯄꯤꯇꯥꯜꯗ ꯑꯃꯨꯛ ꯆꯠꯇꯣꯏꯕ? ꯑꯩꯅ ꯇꯧꯕ ꯌꯥꯕꯗꯤ ꯇꯧꯔꯦꯗꯅ. ꯑꯩ ꯍꯣꯁꯄꯤꯇꯥꯜꯗ ꯆꯠꯄ ꯌꯥꯔꯣꯏꯌꯦ. ꯀꯩꯗꯧꯕꯒꯤ ꯅꯪꯗꯤ ꯍꯣꯁꯄꯤꯇꯥꯜ ꯆꯠꯄ ꯌꯥꯔꯣꯏꯗꯣꯏꯕ? ꯌꯥꯗ꯭ꯔꯒꯅ ꯌꯨꯝꯗ ꯑꯗꯨꯝ ꯌꯦꯡꯉꯣꯗꯅ ꯑꯗꯨꯗꯤ. ꯉꯥꯏꯍꯥꯛꯀꯤ ꯃꯥꯡꯗ ꯋꯥꯈꯤꯕ ꯂꯩꯈꯤꯕ ꯇꯦꯟꯁꯟꯗꯨ ꯄꯨꯔꯥ ꯀꯥꯎꯈ꯭ꯔꯦ. ꯊꯥꯗꯣꯏ ꯃꯥꯒꯤ ꯃꯅꯥꯛ ꯆꯪꯂꯛꯄꯗꯒꯤ ꯃꯥꯒꯤ ꯍꯧꯅꯕꯤꯗꯨ ꯑꯗꯨꯃꯛ ꯇꯧꯔꯛꯂꯤ ꯍꯧꯖꯤꯛꯁꯨ. ꯌꯥꯔꯦ ꯇꯨꯝꯃꯨꯔꯣ, ꯑꯩ ꯋꯥꯔꯦ, ꯄꯣꯊꯥꯅꯕ ꯇꯧꯔꯒꯦ. ꯀꯩꯅꯣ, ꯁꯤ ꯑꯩ ꯀꯥꯅꯤ. ꯊꯥꯗꯣꯏ ꯄꯥꯝꯍꯩꯕꯗ ꯌꯦꯡꯉꯤ. ꯑꯗꯨꯗꯤ ꯑꯩ ꯀꯥꯏꯗ ꯂꯩꯌꯨ ꯍꯥꯏꯅꯣ? ꯑꯩꯒꯤ ꯀꯥꯗ ꯂꯩꯇꯅ ꯅꯪ ꯃꯄꯥꯟꯗ ꯇꯨꯝꯃꯨꯒꯦ ꯍꯥꯏꯔꯣ? ꯊꯥꯗꯣꯏ ꯃꯁꯥꯗꯨ ꯏꯊꯛ ꯊꯛꯀꯠꯂꯤ. ꯌꯥꯅꯤ, ꯑꯩ ꯃꯈꯥꯗꯔ ꯀꯩꯅꯣꯝꯃ ꯇꯨꯝꯖꯔꯨꯒꯦ. ꯀꯥꯁꯤꯗ ꯅꯪꯒ ꯄꯨꯟꯅ ꯂꯩꯃꯤꯟꯅꯕ ꯑꯩ ꯉꯝꯃꯣꯏ. ꯀꯩꯒꯤ ꯅꯪꯗꯤ ꯑꯩꯒꯤ ꯂꯩꯃꯤꯟꯅꯕ ꯇꯜꯂꯤꯕ? ꯀꯃꯥꯏꯅ ꯑꯩꯈꯣꯏꯅꯤ ꯀꯥꯁꯤꯗ ꯂꯩꯗꯧꯔꯤꯒꯦ? ꯌꯥꯔꯣꯏꯌꯦ ꯑꯗꯣ. ꯅꯪ ꯊꯣꯛꯈꯤꯒꯦ ꯍꯥꯏꯕ꯭ꯔꯥ? ꯅꯠꯇ꯭ꯔꯒ ꯑꯩ ꯊꯣꯛꯈ꯭ꯔꯣ ꯍꯥꯏꯕ ꯑꯃ ꯍꯥꯏꯌꯨ. ꯑꯄꯥꯝꯕ ꯑꯃ ꯈꯜꯂꯨ. ꯑꯗꯨ ꯅꯠꯇ꯭ꯔꯒꯅ ꯑꯩ ꯍꯧꯖꯤꯛ ꯌꯨꯝꯗ ꯊꯤꯜꯂꯨ. ꯊꯥꯗꯣꯏꯗꯨ ꯃꯃꯥꯏ ꯂꯩꯊꯣꯛꯇꯨꯅ ꯂꯩ. ꯄꯥꯝꯍꯩꯕ ꯊꯥꯗꯣꯏꯒꯤ ꯃꯅꯥꯛ ꯈꯖꯤꯛ ꯅꯛꯅ ꯆꯪꯁꯤꯜꯂꯒ ꯊꯥꯗꯣꯏꯒꯤ ꯂꯦꯡꯖꯨꯝ ꯑꯅꯤꯗꯨ ꯇꯞꯅ ꯄꯥꯏꯔꯒ ꯃꯉꯣꯟꯂꯣꯝꯗ ꯃꯃꯥꯏꯗꯨ ꯑꯣꯟꯁꯤꯟꯍꯜꯂꯤ. ꯑꯩꯉꯣꯟꯗ ꯌꯦꯡꯉꯨ. ꯄꯥꯝꯍꯩꯕ ꯃꯥꯒꯤ ꯃꯇꯧ ꯑꯗꯨꯗ ꯊꯥꯗꯣꯏ ꯃꯁꯥꯗꯨ ꯁ꯭ꯋꯥꯏ ꯁ꯭ꯋꯥꯏ ꯂꯥꯎꯏ. ꯃꯤꯍꯨꯜꯗꯨꯁꯨ ꯃꯈꯣꯜ ꯊꯣꯛꯅ ꯆꯣꯡꯂꯛꯏ. ꯅꯪꯅ ꯑꯩ ꯆꯠꯂꯣ ꯍꯥꯏꯕꯗꯣ ꯑꯩ ꯌꯥꯔꯒꯦ. ꯑꯗꯨꯕꯨ ꯅꯪ ꯌꯨꯝꯗ ꯊꯤꯜꯂꯨ ꯍꯥꯏꯕꯗꯨꯗꯤ ꯅꯪ ꯍꯩꯒꯅꯤ. ꯑꯩ ꯑꯃꯅ ꯐꯪꯈꯤꯕ ꯆꯩꯅ ꯑꯗꯨꯒꯨꯝꯅ ꯑꯩꯅ ꯀꯅꯥꯒꯨꯝꯕ ꯑꯃꯠꯇꯒꯤ ꯃꯐꯝꯗ ꯐꯪꯍꯟꯕ ꯄꯥꯝꯗꯦ. ꯑꯗꯨꯒꯨꯝꯅ ꯊꯥꯗꯣꯏ, ꯅꯪꯒꯤ ꯅꯐꯝꯗꯁꯨ ꯀꯔꯤꯒꯨꯝꯕ ꯃꯔꯝ ꯑꯃꯠꯇꯒꯤ ꯆꯩꯅ ꯐꯪꯍꯟꯕ ꯑꯩ ꯄꯥꯝꯗꯦ. ꯅꯪꯒꯤ ꯏꯃꯥ ꯂꯩꯈꯤꯗꯕꯒꯤ ꯑꯋꯥꯕ ꯃꯤꯆꯪ, ꯅꯪꯅ ꯁꯣꯛꯂꯤꯕ ꯊꯃꯣꯏꯗꯣ ꯑꯩ ꯎꯕ ꯉꯝꯃꯤ. ꯊꯥꯗꯣꯏ ꯇꯞꯅ ꯃꯃꯥꯏꯗꯨ ꯑꯣꯟꯈꯠꯇꯨꯅ ꯄꯥꯝꯍꯩꯕꯗ ꯌꯦꯡꯂꯛꯏ. ꯃꯨꯟꯅ ꯅꯨꯄꯥꯁꯤꯗ ꯌꯦꯡꯗꯨꯅ ꯂꯩ. ꯑꯩꯒꯤ ꯊꯃꯣꯏꯗ ꯐꯥꯎꯈꯤꯕ ꯋꯥꯕ, ꯀꯥꯎꯕ ꯉꯝꯂꯣꯏꯗꯕ ꯃꯩꯆꯥꯛ ꯀꯌꯥ, ꯋꯥꯔꯤ ꯀꯌꯥꯗꯣ ꯅꯪꯅ ꯑꯃꯨꯛ ꯅꯧꯍꯧꯅꯅ ꯃꯤꯐꯝꯗ ꯎꯍꯟꯒꯦ ꯍꯥꯏꯅ ꯈꯟꯒꯅꯨ ꯊꯥꯗꯣꯏ. ꯑꯋꯥꯕ ꯍꯥꯏꯕꯁꯦ ꯁꯥꯊꯤꯅ ꯋꯥꯕꯅꯤ. ꯑꯩꯗꯤ ꯅꯨꯄꯥꯅꯤ, ꯈꯨꯗꯤꯡꯃꯛ ꯊꯦꯡꯅꯈꯤꯕ ꯌꯥꯏ. ꯑꯗꯨꯕꯨ ꯅꯪꯉꯣꯟꯗꯗꯤ ꯀꯔꯤꯒꯨꯝꯕ ꯃꯈꯜ ꯑꯃꯠꯇꯒꯤ ꯅꯪꯅ ꯅꯨꯡꯉꯥꯏꯔꯣꯏꯗꯕ, ꯋꯥꯒꯗꯕ ꯊꯕꯛ
ꯑꯩꯅ ꯇꯧꯕ ꯄꯥꯝꯗꯦ ꯅꯪꯅꯁꯨ ꯑꯩꯒꯤ ꯊꯃꯣꯏ ꯈꯪꯅ ꯊꯕꯛ ꯇꯧꯕꯤꯔꯣ ꯃꯍꯥꯛꯄꯨ ꯊꯃꯣꯏ ꯁꯦꯡꯅ ꯅꯨꯡꯁꯤ ꯍꯥꯏꯅ ꯎꯠꯂꯤꯕ꯭ꯔꯥ ꯅꯠꯇ꯭ꯔꯒ ꯃꯄꯥꯟ ꯊꯣꯡꯒꯤ ꯀꯨꯌꯣꯝꯂ ꯅꯨꯄꯤ ꯑꯁꯤꯕꯨ ꯊꯦꯝꯂꯤꯕ꯭ꯔꯥ ꯍꯥꯏꯔꯤꯕ ꯋꯥꯍꯩ ꯑꯁꯤꯅ ꯀꯔꯤ ꯄꯥꯎꯈꯨꯝ ꯆꯜꯂꯤꯕ ꯅꯨꯄꯤ ꯃꯥꯒꯤ ꯃꯐꯝꯗ ꯄꯥꯎꯈꯨꯝ ꯑꯣꯏꯅ ꯍꯥꯏꯔꯁꯤꯔꯅꯤ ꯏꯀꯥꯏ ꯈꯪꯗꯕꯤ ꯑꯃꯒꯨꯝ ꯑꯩ ꯅꯪꯕꯨ ꯅꯨꯡꯁꯤ ꯍꯥꯏꯅ ꯍꯪꯂꯁꯤꯔꯅꯤ ꯅꯪ ꯑꯩꯕꯨ ꯅꯨꯡꯁꯤꯕ꯭ꯔꯥ ꯍꯥꯏꯅ ꯅꯨꯄꯥ ꯑꯁꯤꯒꯤ ꯍꯥꯏꯗꯣꯔꯛꯂꯤꯕ ꯋꯥꯍꯩ ꯑꯗꯨꯗ ꯊꯥꯗꯣꯏ ꯃꯁꯥꯗꯨ ꯅꯨꯄꯥ ꯑꯁꯤꯒꯤ ꯃꯅꯥꯛꯇ ꯍꯦꯟꯅ ꯆꯪꯁꯤꯟꯕꯒꯨꯝ ꯇꯧꯔꯤ ꯍꯧꯅꯔꯨꯕ ꯇꯧꯗꯦ ꯃꯆꯤꯟꯅ ꯊꯣꯛꯅꯁꯨ ꯍꯥꯏꯔꯨꯕ ꯂꯩꯈꯤꯗꯦ ꯑꯗꯨꯕꯨ ꯃꯊꯃꯣꯏ ꯃꯥꯅꯗꯤ ꯅꯨꯄꯥ ꯑꯁꯤꯒꯤ ꯃꯅꯥꯛꯇ ꯑꯁꯨꯝ ꯅꯛꯁꯤꯜꯂꯨ ꯍꯥꯏꯕꯒꯨꯝ ꯇꯧꯔꯤ ꯐꯔꯦ ꯑꯩ ꯃꯈꯥꯗ ꯇꯨꯝꯃꯨꯔꯒꯦ ꯍꯥꯏꯔꯒ ꯍꯧꯒꯠꯀꯦ ꯇꯧꯏ ꯑꯗꯨꯕꯨ ꯊꯥꯗꯣꯏꯅ ꯃꯥꯒꯤ ꯃꯈꯨꯠꯇꯨ ꯇꯞꯅ ꯄꯥꯏꯔꯛꯏ ꯄꯥꯝꯍꯩꯕ ꯊꯥꯗꯣꯏꯗ ꯃꯅꯤꯡ ꯑꯣꯟꯊꯣꯛꯇꯨꯅ ꯌꯦꯡꯂꯛꯏ ꯇꯞꯅ ꯑꯃꯨꯛ ꯐꯝꯊꯔꯦ ꯅꯨꯄꯤ ꯃꯥꯅ ꯑꯁꯨꯝꯅ ꯃꯉꯣꯟꯗ ꯌꯦꯡꯕ ꯑꯃꯨꯛꯇ ꯌꯥꯎꯈꯤꯗ꯭ꯔꯤ ꯑꯗꯨ ꯃꯃꯤꯠ ꯀꯨꯞꯇ ꯃꯨꯟꯅ ꯆꯥꯒꯗꯕꯒꯤ ꯃꯇꯧꯒꯨꯝ ꯃꯉꯣꯟꯗ ꯌꯦꯡꯕꯗꯤ ꯅꯨꯄꯥꯗꯨ ꯃꯤꯆꯥꯅꯕ ꯉꯝꯗ ꯃꯤꯀꯨꯞꯇꯨꯃꯗꯤ ꯃꯃꯥꯏꯗꯨ ꯇꯞꯅ ꯂꯨꯞꯊꯈꯤ ꯑꯗꯨ ꯀꯟꯕ꯭ꯔꯥ ꯅꯨꯄꯤ ꯃꯥꯒꯤ ꯃꯤꯠꯌꯦꯡꯗꯨ ꯅꯪ ꯍꯥꯏꯌꯨ ꯑꯩꯅ ꯇꯧꯔꯤꯁꯦ ꯀꯩꯅꯣ ꯑꯩ ꯒ꯭ꯌꯥꯟ ꯑꯃ ꯇꯥꯗ꯭ꯔꯦ ꯊꯥꯗꯣꯏ ꯃꯥꯒꯤ ꯃꯈꯨꯠꯇꯨ ꯌꯥꯝꯅ ꯇꯞꯅ ꯄꯥꯏꯁꯤꯟꯕꯤꯔꯒ ꯅꯪꯅ ꯍꯧꯖꯤꯛ ꯇꯧꯔꯤꯁꯦ ꯅꯪꯒꯤ ꯄꯨꯟꯁꯤꯒꯤ ꯌꯥꯏꯐꯅꯕꯅꯤ ꯑꯩꯅ ꯇꯧꯔꯤꯁꯦ ꯑꯆꯨꯝꯂꯤꯕ꯭ꯔꯥ ꯂꯥꯟꯗꯦ ꯅꯪꯅ ꯊꯥꯡꯂꯤꯕ ꯈꯣꯡꯊꯥꯡꯁꯦ ꯑꯁꯣꯏꯕ ꯀꯔꯤꯁꯨ ꯌꯥꯎꯗꯦ ꯊꯥꯗꯣꯏ ꯃꯃꯤꯠꯇꯨꯅ ꯅꯨꯄꯥ ꯃꯉꯣꯟꯗ ꯃꯤꯠꯐꯝ ꯍꯣꯡꯗ ꯌꯦꯡꯂꯤ ꯉꯁꯤꯗꯤ ꯑꯩꯒꯤ ꯊꯃꯣꯏꯁꯦ ꯏꯁꯣꯟ ꯁꯣꯟꯗꯕꯒꯨꯝꯅ ꯇꯧꯔꯤꯁꯦ ꯀꯩꯒꯤꯅꯣ ꯅꯍꯥꯟ ꯃꯈꯩꯒ ꯃꯥꯟꯅꯗꯕ ꯃꯑꯣꯡ ꯑꯃꯗ ꯃꯤꯍꯨꯜꯁꯨ ꯆꯣꯡ ꯄꯥꯝꯍꯩꯕ ꯅꯣꯛꯃꯤ ꯊꯥꯗꯣꯏꯗ ꯌꯦꯡꯉꯤ ꯀꯩꯒꯤꯅꯣ ꯃꯤꯍꯨꯜꯗꯨꯅ ꯃꯇꯥꯡꯁꯤꯗ ꯑꯗꯨꯛ ꯀꯟꯅ ꯆꯣꯡꯉꯛꯏꯗꯤ ꯅꯠꯇ꯭ꯔꯒ ꯀꯅꯥꯒꯨꯝꯕ ꯑꯃꯕꯨ ꯑꯄꯥꯝ ꯅꯨꯡꯁꯤ ꯐꯥꯎꯔꯛꯄꯒꯤ ꯑꯣꯏꯔꯖꯥꯠꯂꯥ ꯏꯀꯥꯏꯅ ꯃꯃꯥꯏꯗꯨ ꯂꯨꯞꯊꯈꯤ ꯃꯇꯧꯗꯨꯗ ꯍꯪꯂꯛꯏ ꯏꯀꯥꯏꯔꯤꯔꯣ ꯅꯪ ꯃꯈꯥꯗ ꯀꯨꯝꯒꯦꯗꯥꯏꯅꯦ ꯆꯠꯂꯣ ꯇꯨꯝꯃꯨꯔꯣ ꯆꯠꯂꯣ ꯊꯥꯗꯣꯏꯒꯤ ꯃꯈꯨꯠꯇꯨ ꯈꯨꯅꯝꯗꯨꯗ ꯇꯞꯅ ꯅꯥꯜꯂꯒ ꯀꯨꯝꯃꯒꯦ ꯑꯗꯨ ꯀꯩꯅꯣꯝꯃ ꯍꯥꯏꯒꯦ ꯀꯔꯤꯅꯣ ꯍꯥꯏꯕꯒꯨꯝ ꯃꯀꯣꯛꯇꯨ ꯅꯣꯝꯃꯤ ꯑꯗꯨꯒ ꯄꯥꯝꯍꯩꯕ ꯃꯥꯒꯤ ꯈꯖꯥꯏꯗ ꯃꯈꯨꯠꯇꯨꯅ ꯐꯠ ꯊꯤꯜꯂꯤ ꯃꯇꯧꯗꯨꯗ ꯊꯥꯗꯣꯏ ꯃꯆꯤꯟꯗꯨ ꯁꯨꯛꯂꯒ ꯉꯥꯎꯁꯤꯟꯅꯒꯅꯨ ꯆꯠꯂꯣ ꯑꯩ ꯇꯨꯝꯅꯤꯡꯉꯕꯅꯤ ꯑꯩ ꯅꯤꯡꯉꯥꯏ ꯍꯧꯔꯣꯔꯥ ꯊꯥꯗꯣꯏꯁꯨ ꯈꯨꯝꯂꯛꯏ ꯇꯧꯅꯤꯡꯉ ꯇꯧꯖꯧꯅ ꯑꯣ ꯅꯪꯒꯤꯁꯦ ꯇꯁꯦꯡꯅ ꯑꯩꯉꯣꯟꯗ ꯍꯧꯔꯤꯔꯣ ꯑꯁꯤ ꯍꯥꯏꯔꯒ ꯃꯥꯅ ꯑꯣꯏꯅ ꯅꯨꯄꯤꯗꯨꯒꯤ ꯈꯖꯥꯏꯗꯨꯗ ꯅꯨꯡꯁꯤꯅ ꯑꯃꯨꯛꯇꯪ ꯌꯥꯝꯅ ꯄꯥꯝꯃꯨꯅ ꯃꯆꯤꯟꯗꯨꯅ ꯐꯠ ꯊꯦꯡꯉꯤ ꯊꯥꯗꯣꯏ ꯃꯃꯤꯠꯇꯨ ꯂꯥꯎꯊꯣꯛꯇꯨꯅ ꯄꯥꯝꯍꯩꯕ ꯃꯉꯣꯟꯗ ꯌꯦꯡꯉꯤ ꯑꯩꯒꯤ ꯊꯃꯣꯏꯗ ꯐꯥꯎꯔꯤꯕ ꯏꯍꯨꯜꯁꯦ ꯑꯩ ꯏꯁꯥꯅ ꯀꯔꯤꯅꯣ ꯍꯥꯏꯕ ꯈꯪꯗꯦ ꯀꯔꯝꯕ ꯃꯇꯝꯗ ꯀꯔꯝꯕ ꯃꯤꯀꯨꯞꯇ ꯀꯗꯣꯝꯗꯒꯤ ꯍꯨꯝꯂꯛꯈꯤꯕ ꯏꯍꯨꯜꯅꯣ ꯍꯥꯏꯕꯁꯨ ꯈꯪꯗꯦ ꯅꯪꯕꯨ ꯀꯔꯝꯅ ꯅꯨꯡꯁꯤꯈꯤꯕꯅꯣ ꯍꯥꯏꯕꯁꯨ ꯑꯩ ꯏꯁꯥꯅ ꯈꯪꯖꯗꯦ ꯑꯗꯨꯕꯨ ꯊꯥꯗꯣꯏ ꯀꯔꯤꯒꯨꯝꯕ ꯅꯪꯅ ꯑꯇꯣꯞꯄ ꯀꯅꯥ ꯑꯃꯒꯤ ꯑꯣꯏꯈꯤꯕ ꯃꯇꯝꯗ ꯑꯩꯒꯤ ꯄꯨꯟꯁꯤꯁꯦ ꯀꯔꯤ ꯑꯣꯏꯒꯅꯤ ꯍꯥꯏꯕ ꯐꯥꯎꯕ ꯑꯩ ꯍꯥꯏꯖꯕ ꯉꯝꯗꯦ ꯊꯃꯣꯏꯒꯤ ꯑꯁꯦꯡꯕ ꯋꯥꯍꯩꯅꯤ ꯏꯀꯥꯏꯕ ꯂꯩꯇ ꯍꯪꯒꯣꯏꯕ ꯂꯩꯇ ꯄꯥꯝꯃꯨꯕ ꯂꯩꯇ ꯍꯥꯏꯗꯣꯛꯈ꯭ꯔꯦ ꯐꯣꯡꯗꯣꯛꯈ꯭ꯔꯦ ꯅꯨꯄꯥ ꯃꯥꯒꯤ ꯊꯃꯣꯏꯒꯤ ꯑꯣꯏꯕ ꯋꯥꯔꯣꯜꯁꯤꯡ ꯑꯗꯨ ꯑꯋꯥꯕ ꯄꯣꯠꯂꯨꯝ ꯑꯃ ꯃꯁꯥꯗꯒꯤ ꯊꯥꯡꯊꯈꯤꯕꯒꯨꯝ ꯃꯁꯥꯗꯨ ꯏꯌꯥꯡ ꯌꯥꯡꯕꯒꯨꯝꯅꯁꯨ ꯇꯧꯔꯤ ꯄꯣꯊꯥꯔꯣ ꯍꯣꯔꯦꯟ ꯅꯨꯡꯉꯥꯏꯔꯛꯇ꯭ꯔꯒꯁꯨ ꯐꯣꯟ ꯇꯧ ꯑꯩ ꯊꯪꯅꯕ ꯀꯥꯁꯤꯗ ꯂꯩꯒꯦ ꯁꯤ ꯍꯥꯏꯔꯝꯂꯒ ꯄꯥꯝꯍꯩꯕꯗꯨ ꯀꯥꯗꯨꯗꯒꯤ ꯊꯣꯛꯈꯤ ꯊꯥꯗꯣꯏ ꯃꯥꯁꯨ ꯄꯥꯝꯍꯩꯕꯅ ꯆꯠꯈꯤꯕꯗꯨ ꯇꯨꯃꯤꯟꯅ ꯌꯦꯡꯗꯨꯅ ꯂꯩꯍꯧꯏ ꯑꯩꯁꯨ ꯈꯪꯉꯤ ꯑꯩꯒꯤ ꯊꯃꯣꯏꯗꯁꯨ ꯅꯪꯕꯨ ꯅꯨꯡꯁꯤꯕꯒꯤ ꯃꯃꯤ ꯑꯃꯗꯤ ꯇꯥꯈ꯭ꯔꯦ ꯍꯥꯏꯕ ꯑꯗꯨꯕꯨ ꯑꯩꯅ ꯅꯐꯝꯗ ꯀꯔꯝꯅꯗꯤ ꯅꯨꯡꯁꯤ ꯍꯥꯏꯅ ꯍꯥꯏꯔꯨꯅꯤ ꯏꯉꯥꯎ ꯉꯥꯎꯕ ꯅꯇꯧꯗꯨ ꯎꯔꯒꯁꯨ ꯍꯦꯜꯂꯦ ꯑꯩꯅ ꯅꯪꯕꯨ ꯅꯨꯡꯁꯤꯕ ꯊꯥꯗꯣꯏꯁꯨ ꯇꯞꯅ ꯍꯤꯞꯊꯈꯤꯔꯝꯃꯤ ꯑꯍꯤꯡꯗꯨ ꯄꯥꯝꯍꯩꯕ ꯃꯥꯗꯤ ꯇꯨꯝꯊꯕ ꯌꯥꯗꯦ ꯃꯈꯨꯠꯇ ꯁꯣꯛꯂꯤ ꯍꯥꯏꯕꯒꯗꯤ ꯀꯥꯎꯈ꯭ꯔꯦ ꯊꯥꯗꯣꯏ ꯃꯥꯒꯤ ꯋꯥꯈꯜꯗ ꯇꯨꯃꯤꯟꯅ ꯃꯪꯗꯨꯅ ꯍꯤꯞꯂꯤ ꯅꯥꯀꯜ ꯑꯃꯔꯣꯝꯗꯅ ꯊꯧꯖꯥꯜꯗꯣ ꯌꯥꯝ ꯊꯨꯅ ꯆꯦꯟꯁꯤꯜꯂꯛꯏ ꯐꯃꯨꯡꯗ ꯇꯨꯃꯤꯟꯅ ꯌꯥꯇꯥꯗꯨꯅ ꯂꯩꯔꯝꯕ ꯑꯁꯣꯝꯕꯤ ꯃꯥꯒꯤ ꯃꯕꯣꯛꯇꯨ ꯃꯅꯥꯛꯇ ꯆꯪꯁꯤꯜꯂꯛꯏ ꯑꯕꯣ ꯇꯨꯝꯊꯔꯨꯕꯒꯤ ꯎꯏꯔꯨꯝ ꯄꯤꯁꯛꯇꯨ ꯃꯃꯤꯠ ꯄꯥꯡꯂꯛꯏ ꯃꯥꯒꯤ ꯃꯤꯠꯃꯥꯡꯗ ꯃꯁꯨ ꯅꯨꯄꯥ ꯂꯦꯞꯇꯨꯅ ꯂꯩꯔꯝꯕꯗꯨ ꯎꯕꯗ ꯀꯩꯗꯧꯔꯦ ꯑꯕꯣ ꯃꯇꯝ ꯈꯔꯗꯤ ꯅꯁꯨ ꯃꯐꯝ ꯑꯁꯤ ꯊꯥꯗꯣꯛꯂꯒ ꯆꯠꯂꯅꯤ ꯀꯔꯤꯒꯤ ꯅꯪꯗꯤ ꯃꯐꯝꯁꯤ ꯊꯥꯗꯣꯛꯂꯒ ꯆꯠꯀꯗꯧꯔꯤꯕ ꯑꯩ ꯊꯕꯛꯅ ꯌꯥꯗ꯭ꯔꯦꯕꯣ ꯅꯪ ꯊꯪꯅꯕ ꯅꯤꯅꯦ ꯁꯤꯒ ꯂꯩꯃꯤꯟꯅꯔꯣ
ꯑꯩ ꯊꯨꯅ ꯂꯥꯛꯀꯅꯤ. ꯃꯁꯨꯒꯤ ꯃꯇꯧꯗꯨꯗ ꯄꯤꯁꯛꯇꯨ ꯃꯄꯤ ꯇꯥꯅ ꯏꯕꯨꯡꯉꯣ ꯅꯪ ꯑꯃꯨꯛ ꯂꯩꯇ꯭ꯔꯕꯗꯤ ꯑꯕꯣꯛꯇꯤ ꯀꯅꯥꯒ ꯂꯩꯒꯅꯤ? ꯑꯕꯣ ꯅꯤꯅꯦꯒ ꯄꯨꯟꯅ ꯂꯩꯌꯨꯅ ꯍꯥꯏꯔꯤꯁꯤꯗꯤ. ꯃꯤꯒꯤꯗ ꯂꯩꯕ ꯍꯥꯏꯕꯁꯦ ꯅꯨꯡꯉꯥꯏꯕ ꯅꯠꯇꯦꯅꯦ ꯅꯪꯕꯣ. ꯅꯨꯡꯉꯥꯏꯇ꯭ꯔꯒꯅ ꯑꯕꯣꯛꯅ ꯑꯗꯣꯝꯗ ꯂꯩꯒꯦ ꯍꯥꯏꯕ꯭ꯔꯣ? ꯀꯩꯁꯨ ꯀꯥꯏꯗꯦ. ꯀꯗꯥꯏꯗ ꯆꯠꯀꯦ ꯍꯥꯏꯕꯅꯣ? ꯑꯕꯣꯛꯅ ꯑꯄꯥꯝꯕ ꯇꯧꯔꯣ. ꯃꯤꯅꯨꯡꯁꯤ ꯂꯩꯇ ꯑꯁꯣꯟꯕꯤ ꯃꯕꯣꯛ ꯑꯗꯨꯕꯨ ꯍꯨꯟꯗꯣꯛꯂꯝꯗꯨꯅ ꯃꯐꯝ ꯑꯗꯨꯗꯒꯤ ꯊꯣꯛꯈ꯭ꯔꯦ ꯊꯧꯖꯥꯜꯗꯨ. ꯑꯄꯣꯛꯄ ꯃꯃꯥ ꯑꯃꯗꯤ ꯃꯄꯥ ꯂꯩꯈꯤꯗ꯭ꯔꯕ ꯃꯇꯨꯡ ꯑꯁꯣꯟꯕꯤ ꯃꯕꯣꯛ ꯑꯁꯤꯅ ꯃꯆꯥ ꯁꯛꯅ ꯅꯨꯡꯁꯤꯅ ꯆꯥꯎꯅꯕ ꯌꯣꯛꯄꯤꯔꯛꯄꯅꯤ. ꯃꯥꯒꯤ ꯅꯤꯅꯦꯅ ꯃꯔꯥꯏꯕꯛ ꯊꯤꯔꯕ ꯃꯧꯄꯥꯅ ꯍꯨꯟꯗꯣꯛꯂꯝꯕ ꯊꯧꯖꯥꯜꯕꯨ ꯃꯆꯥ ꯁꯛꯅ ꯅꯥꯎꯀꯣꯟꯕꯤꯔꯛꯈꯤꯕꯅꯤ. ꯃꯃꯥ ꯑꯣꯏꯔꯤꯕ ꯄꯤꯁꯛ ꯃꯥꯅ ꯊꯧꯖꯥꯜꯕꯨ ꯌꯦꯡꯁꯤꯟꯕ ꯉꯝꯂꯛꯇ꯭ꯔꯕ ꯀꯥꯟ ꯃꯅꯦ ꯃꯥꯅ ꯃꯍꯩ ꯃꯁꯤꯡ ꯇꯝꯍꯟꯗꯨꯅ ꯃꯤ ꯑꯃ ꯑꯣꯏꯅꯕ ꯁꯦꯝꯕꯤꯔꯛꯈꯤꯕꯅꯤ. ꯍꯧꯖꯤꯛꯇꯤ ꯃꯄꯨꯡ ꯃꯔꯩ ꯐꯥꯅ ꯆꯥꯎꯔꯦ. ꯃꯈꯣꯏ ꯀꯅꯥ ꯑꯃꯠꯇꯒꯤ ꯋꯥ ꯇꯥꯈꯤꯗ꯭ꯔꯦ. ꯄꯤꯁꯛꯇꯨ ꯍꯤꯛ ꯍꯤꯛ ꯀꯞꯇꯨꯅ ꯃꯁꯨꯕꯨ ꯅꯤꯡꯁꯤꯡ ꯀꯞꯂꯤ. ꯊꯧꯖꯥꯜ ꯃꯐꯝ ꯑꯗꯨ ꯊꯥꯗꯣꯛꯂꯒ ꯊꯣꯛꯂꯛꯂꯕ ꯃꯇꯨꯡ ꯃꯥꯒꯤ ꯑꯉꯥꯡ ꯑꯃꯗ ꯀꯣꯜ ꯇꯧꯅꯕ ꯍꯣꯠꯅꯩ. ꯇꯁꯦꯡꯕꯒꯤꯗꯤ ꯃꯥ ꯃꯐꯝ ꯑꯁꯤ ꯊꯥꯗꯣꯛꯂꯒ ꯃꯐꯝ ꯑꯃꯗ ꯆꯠꯂꯒꯦ ꯍꯥꯏꯅ ꯈꯜꯂꯤ. ꯀꯔꯤꯒꯤꯅꯣ ꯍꯥꯏꯕꯗ ꯍꯧꯖꯤꯛꯇꯤ ꯊꯥꯗꯣꯏ ꯑꯃꯗꯤ ꯄꯥꯝꯍꯩꯕ ꯑꯅꯤꯅ ꯈꯪꯈ꯭ꯔꯦ. ꯃꯐꯝ ꯑꯁꯤꯗ ꯂꯩꯊꯕꯗ ꯃꯍꯥꯛ ꯁꯦꯐ ꯑꯣꯏꯔꯣꯏ ꯍꯥꯏꯕ ꯈꯪꯉꯤ. ꯑꯗꯨꯅ ꯃꯌꯥꯝꯕ ꯊꯣꯛꯄ ꯑꯃ ꯌꯨ.ꯑꯦꯁꯇ ꯂꯩ. ꯃꯥꯒꯤ ꯃꯅꯥꯛꯇ ꯃꯇꯝ ꯈꯔꯗꯤ ꯂꯩꯔꯨꯔꯒꯦ ꯍꯥꯏꯅ ꯊꯣꯛꯂꯛꯄꯅꯤ. ꯍꯜꯂꯣ. ꯐꯣꯟꯗꯨꯗꯒꯤ ꯑꯉꯥꯡ ꯑꯗꯨꯅ ꯕꯣꯁ ꯎꯄꯥꯏ ꯁꯨꯡꯂꯩ ꯂꯩꯇ꯭ꯔꯤ. ꯍꯧꯖꯤꯛ ꯏꯝꯐꯥꯜ ꯑꯦꯌꯔꯄꯣꯔꯠꯀꯤ ꯐ꯭ꯂꯥꯏꯠ ꯈꯨꯗꯤꯡꯃꯛ ꯋꯦꯗꯔ ꯀꯟꯗꯤꯁꯟꯅ ꯌꯥꯗꯕ ꯃꯔꯝꯅ ꯂꯣꯏꯅ ꯀꯦꯟꯁꯦꯜ ꯇꯧꯈ꯭ꯔꯦ. ꯇꯤꯀꯦꯠ ꯀꯛꯄꯁꯨ ꯌꯥꯗ꯭ꯔꯦ. 5 daysꯀꯤ ꯃꯅꯨꯡꯗ ꯑꯃꯨꯛ ꯇ꯭ꯔꯥꯏ ꯇꯧ ꯍꯥꯏꯅ ꯍꯥꯏꯔꯤ. ꯑꯩꯅ ꯅꯪꯉꯣꯟꯗ ꯉꯁꯥꯏꯅ ꯍꯥꯏꯕ ꯅꯠꯇ꯭ꯔꯣ? ꯅꯪꯅ ꯉꯝꯅꯕ ꯇꯧꯔꯣ. ꯑꯩꯁꯨ ꯀꯟꯅꯗꯤ ꯍꯣꯠꯅꯕꯅꯤ ꯑꯗꯨꯕꯨ ꯎꯄꯥꯏ ꯂꯩꯇ꯭ꯔꯦ. ꯑꯩꯅ ꯑꯦꯌꯔꯄꯣꯔꯠꯇ ꯊꯕꯛ ꯇꯧꯕ ꯀꯀꯥ ꯑꯃꯗꯁꯨ ꯍꯪꯕꯅꯤ. ꯃꯥꯅꯁꯨ ꯎꯄꯥꯏ ꯂꯩꯔꯔꯣꯏ ꯍꯥꯏꯅ ꯍꯥꯏꯔꯤ. ꯍꯧꯖꯤꯛ ꯏꯝꯐꯥꯜ ꯇꯨ ꯗꯦꯜꯂꯤ ꯕꯦꯡꯒ꯭ꯂꯣꯔ ꯆꯠꯀꯗꯕ ꯐ꯭ꯂꯥꯏꯠꯁꯤꯡꯁꯨ ꯀꯦꯟꯁꯦꯜ ꯇꯧꯕꯒꯤ ꯑꯦꯌꯔꯄꯣꯔꯠꯁꯨ ꯏꯔꯥꯡ ꯀꯟꯅ ꯊꯣꯛꯂꯤꯅ ꯍꯥꯏ. ꯇꯧꯐꯝ ꯈꯪꯗꯦ ꯊꯧꯖꯥꯜꯗꯨ ꯃꯥ ꯃꯀꯣꯛꯇꯨ ꯁꯥꯊꯤꯅ ꯁꯥꯏ. ꯐꯣꯟꯗꯨ ꯁꯥꯎꯅ ꯂꯥꯛꯇꯨꯅ ꯂꯪꯉꯤ. ꯒꯥꯔꯤ ꯑꯗꯨꯗꯁꯨ ꯀꯟꯅ ꯃꯈꯨꯠꯇꯨꯅ ꯊꯤꯟꯖꯤꯜꯂꯤ. ꯃꯁꯤ ꯄꯨꯝꯅꯃꯛ ꯅꯈꯣꯏ ꯑꯅꯤꯅ ꯊꯣꯛꯍꯟꯕ ꯉꯥꯛꯇꯅꯤ. ꯐꯩ, ꯅꯕꯥꯅꯤꯕꯨ ꯑꯩꯅ ꯁꯣꯏꯗꯅ ꯍꯥꯠꯀꯅꯤ. ꯅꯈꯣꯏ ꯑꯅꯤꯅ ꯍꯤꯡꯗꯨꯅ ꯂꯩꯔꯒꯗꯤ ꯑꯩꯒꯤ ꯂꯝꯕꯤꯗ ꯁꯣꯏꯗꯅ ꯌꯦꯜꯂꯛꯀꯅꯤ. ꯑꯦꯌꯔꯄꯣꯔꯠ ꯂꯣꯝꯗ ꯆꯠꯀꯦ ꯇꯧꯔꯝꯕ ꯊꯧꯖꯥꯜꯗꯨ ꯒꯥꯔꯤꯗ ꯃꯃꯥꯏ ꯂꯩꯊꯣꯛꯂꯒ ꯃꯌꯨꯝꯂꯣꯝꯗ ꯑꯃꯨꯛ ꯍꯜꯂꯛꯏ. ꯅꯣꯡꯉꯥꯜꯂꯦ. ꯊꯥꯗꯣꯏꯗꯤ ꯃꯌꯨꯝꯗ ꯇꯧꯕ ꯑꯗꯨꯒꯨꯝꯅ ꯌꯥꯝꯅ ꯉꯟꯅ ꯍꯧꯒꯠꯂꯤ. ꯑꯗꯨꯒ ꯃꯈꯥꯗ ꯀꯨꯝꯂꯛꯏ. ꯊꯥꯗꯣꯏ ꯀꯨꯝꯂꯛꯄ ꯎꯕꯗ ꯔꯤꯇꯥꯅ ꯕꯦꯝꯃ ꯏꯕꯨꯡꯉꯣꯗꯤ ꯍꯧꯒꯠꯍꯧꯔꯕ꯭ꯔꯣ? ꯍꯪꯂꯤꯕꯗꯨ ꯊꯥꯗꯣꯏ ꯈꯨꯝꯗꯦ. ꯃꯔꯝꯗꯤ ꯉꯔꯥꯡ ꯑꯍꯤꯡ ꯄꯥꯝꯍꯩꯕ ꯃꯥꯅ ꯑꯇꯣꯞꯄ ꯀꯥ ꯑꯃꯗ ꯂꯩꯕꯅꯤ. ꯑꯗꯨꯅ ꯇꯁꯦꯡꯅ ꯃꯥ ꯈꯪꯗꯦ. ꯃꯥꯁꯨ ꯀꯧꯔꯛꯎꯅꯦ, ꯋꯥ ꯈꯟꯅꯗꯕ ꯌꯥꯔꯣꯏꯅꯦ ꯇꯧꯔꯤꯁꯦ. ꯊꯥꯗꯣꯏꯗꯨ ꯑꯃꯨꯛ ꯃꯊꯛꯇ ꯀꯥꯈꯠꯂꯛꯏ. ꯇꯁꯦꯡꯅ ꯃꯥ ꯌꯨꯝꯁꯤꯗ ꯅꯧꯅ ꯊꯨꯡꯂꯛꯄꯅ ꯌꯨꯝꯁꯤꯒꯤ ꯃꯐꯝ, ꯖꯒꯥ, ꯀꯥ ꯀꯌꯥ ꯂꯩ ꯍꯥꯏꯕꯅꯆꯤꯡꯕ ꯄꯥꯝꯍꯩꯕꯅ ꯉꯔꯥꯡ ꯍꯥꯏꯔꯝꯕ ꯀꯥ ꯑꯗꯨꯅ ꯀꯔꯝꯕꯅꯣ ꯍꯥꯏꯕ ꯃꯍꯥꯛ ꯑꯃꯠꯇ ꯈꯪꯗꯦ. ꯌꯨꯝꯅꯦꯅ ꯇꯧꯔꯤꯁꯤꯅ ꯈꯥꯒꯤ ꯀꯥ ꯉꯥꯛꯇꯣꯏꯅꯦ ꯍꯦꯛ ꯇꯧꯔꯅ ꯃꯆꯤꯟꯗ ꯁꯣꯟꯗꯅ ꯂꯥꯛꯏ. ꯉꯔꯥꯡ ꯄꯥꯝꯍꯩꯕ ꯃꯥꯅ ꯍꯥꯏꯔꯝꯕꯗꯤ ꯊꯪꯅꯕ ꯀꯥꯁꯤꯗ ꯍꯥꯏꯔꯝꯕꯅꯤ. ꯑꯗꯨꯅ ꯊꯪꯅꯅ ꯂꯩꯔꯤꯕ ꯀꯥ ꯑꯗꯣꯝꯗ ꯑꯣꯏꯅ ꯆꯪꯁꯤꯜꯂꯛꯏ. ꯀꯥꯗꯨꯒꯤ ꯊꯣꯡꯗꯨ ꯇꯞꯅ ꯍꯥꯡꯉꯤ. ꯔꯨꯝꯗꯨ ꯁ꯭ꯇꯣꯔ ꯑꯃꯅꯤ. ꯍꯣꯜꯗꯅ ꯑꯌꯦꯛꯄ ꯄꯦꯟꯇꯤꯡ ꯀꯌా ꯑꯃꯁꯨ ꯊꯦꯠꯂꯤ. ꯑꯗꯨꯒꯤ ꯃꯔꯛꯇ ꯐꯦꯃꯤꯂꯤ ꯐꯣꯇꯣ ꯈꯔꯁꯨ ꯐ꯭ꯔꯦꯝ ꯆꯟꯗꯨꯅ ꯋꯥꯜ ꯑꯗꯨꯗ ꯅꯞꯇꯨꯅ ꯂꯩ. ꯀꯥꯗꯨꯗ ꯑꯣꯏꯔꯝꯂꯤꯕ ꯃꯇꯧꯗꯨ ꯊꯥꯗꯣꯏ ꯏꯀꯣꯏꯅ ꯑꯗꯨꯝ ꯌꯦꯡꯗꯨꯅ ꯂꯩ. ꯃꯥꯅ ꯑꯗꯨꯝꯅ ꯂꯩꯔꯤꯉꯩ ꯊꯣꯡꯗꯨ ꯍꯥꯡꯕꯒꯤ ꯃꯈꯣꯜ ꯑꯃ ꯃꯥꯒꯤ ꯃꯅꯤꯡꯂꯣꯝꯗꯒꯤ ꯇꯥꯔꯛꯈꯤ. ꯊꯥꯗꯣꯏ ꯃꯃꯥꯏꯗꯨ ꯂꯩꯊꯣꯛꯂꯒ ꯌꯦꯡꯉꯤ. ꯑꯗꯨꯕꯨ ꯃꯥꯒꯤ ꯃꯅꯤꯡꯗ ꯏꯅꯛ ꯅꯛꯅ ꯄꯥꯝꯍꯩꯕꯗꯨ ꯋꯥꯁꯔꯨꯝ ꯆꯪꯂꯨꯕꯒꯤ ꯗ꯭ꯔꯦꯁꯇꯨꯒ ꯂꯦꯞꯇꯨꯅ ꯂꯩꯔꯝꯃꯤ. ꯑꯗꯨꯛ ꯅꯛꯅ ꯂꯦꯞꯇꯨꯅ ꯂꯩꯔꯝꯕ ꯑꯗꯨꯗ ꯊꯥꯗꯣꯏ ꯃꯁꯥꯗꯨ ꯏꯈꯪ ꯈꯪꯉꯤ. ꯃꯃꯥꯏꯗꯨ ꯂꯩꯊꯣꯛꯂꯒ ꯊꯥꯗꯣꯏ ꯆꯠꯈꯤꯅꯕ ꯍꯣꯠꯅꯩ. ꯑꯗꯨꯕꯨ ꯄꯥꯝꯍꯩꯕ ꯃꯥꯅ ꯊꯥꯗꯣꯏꯒꯤ ꯃꯈꯨꯠꯇ ꯇꯥꯞ ꯄꯥꯏꯔꯒ ꯃꯅꯥꯛꯇ ꯆꯪꯁꯤꯜꯂꯤ. ꯊꯥꯗꯣꯏꯁꯨ ꯄꯥꯝꯍꯩꯕꯒꯤ ꯃꯅꯥꯛ ꯅꯛꯅ ꯆꯪꯁꯤꯜꯂꯤ. ꯑꯅꯤꯗꯨ ꯑꯃꯅ ꯑꯃꯗ ꯌꯥꯝ ꯃꯨꯟꯅ ꯌꯦꯡꯅꯗꯨꯅ ꯂꯩ. ꯏꯃꯥꯅ ꯂꯥꯛꯑꯣꯅ ꯍꯥꯏꯕꯅꯤ, ꯈꯨꯠꯁꯦ ꯊꯥꯗꯣꯛ. ꯑꯗꯨꯝꯅ ꯃꯈꯨꯠꯇꯨ ꯆꯦꯠꯅ ꯄꯥꯏꯔꯒ ꯊꯥꯗꯣꯏꯗ ꯌꯦꯡꯗꯨꯅ ꯂꯩ. ꯎꯄꯨꯒꯤ ꯑꯌꯥꯕ ꯌꯥꯎꯗꯅ ꯀꯥꯁꯤꯗ ꯆꯪꯂꯛꯂꯕꯅꯤꯅ ꯄꯅꯤꯁꯃꯦꯟ ꯄꯤꯕ ꯇꯥꯕꯅꯤ. ꯉꯥꯎꯁꯤꯟꯅꯒꯅꯨ, ꯈꯨꯠꯁꯦ ꯊꯥꯗꯣꯛ. ꯀꯥꯁꯤꯗ ꯑꯩꯅ ꯆꯪꯅꯤꯡꯗꯅ ꯆꯪꯉꯛꯄ ꯅꯠꯇꯦ. ꯏꯃꯥꯅ ꯍꯥꯏꯕꯒꯤ ꯑꯩꯗꯤ ꯅꯪ ꯀꯧꯕ ꯂꯥꯛꯆꯕꯅꯤ. ꯑꯗꯨ ꯑꯣꯏꯔꯁꯨ ꯑꯩ ꯏꯁꯥ ꯈꯪꯗ ꯆꯪꯉꯛꯄꯅꯤꯅ ꯄꯅꯤꯁꯃꯦꯟ ꯑꯣꯏꯅ ꯅꯪ ꯑꯩꯉꯣꯟꯗ ꯉꯥꯎꯁꯤꯟꯅꯒꯅꯨꯀꯣ. ꯑꯩꯒꯤ ꯃꯥꯡꯗ ꯏꯀꯥꯏꯗ꯭ꯔꯣ?
ꯑꯩꯗꯤ ꯅꯪꯉꯣꯟꯗ ꯀꯩꯗꯧꯕ ꯏꯀꯥꯏꯗꯣꯏꯕ? ꯏꯀꯥꯏꯕꯤꯗꯦꯅ. ꯑꯩꯉꯣꯟꯗ ꯌꯦꯡꯅꯕ ꯍꯣꯠꯅꯔꯤꯉꯩꯗ ꯇꯥꯋꯦꯜꯗꯨ ꯅꯥꯟꯊꯔꯦ. ꯄꯥꯝꯍꯩꯕ ꯃꯈꯥꯗ ꯐꯠ ꯌꯦꯡꯊꯩ. ꯇꯁꯦꯡꯅ ꯃꯍꯥꯛ ꯋꯥꯈꯜ ꯂꯣꯏꯔꯨꯗꯕꯅꯤ. ꯃꯈꯥꯗ ꯇꯥꯗꯨꯅ ꯂꯩꯔꯤꯕ ꯇꯥꯋꯦꯜꯗꯨ ꯁꯠ ꯂꯧꯈꯠꯂꯤ. ꯑꯗꯨꯒ ꯃꯈ꯭ꯋꯥꯡ ꯃꯄꯥꯗꯨ ꯐꯠ ꯈꯨꯝꯃꯤ. ꯍꯌꯦꯡꯈꯩꯗꯤ ꯇꯥꯋꯦꯜꯗꯨ ꯅꯥꯟꯊꯗꯅꯕ ꯃꯔꯤꯔ ꯀꯩꯅꯣꯃ ꯄꯨꯜꯂꯨ, ꯃꯊꯪ ꯇꯥꯔꯛꯇꯅꯕ. ꯊꯥꯗꯣꯏꯗꯨ ꯀꯥꯗꯨꯗꯒꯤ ꯊꯣꯛꯈꯤ. ꯊꯥꯗꯣꯏꯅ ꯍꯥꯏꯔꯝꯂꯤꯕꯁꯤꯡ ꯑꯗꯨꯗ ꯄꯥꯝꯍꯩꯕ ꯃꯃꯥꯏꯗꯨ ꯉꯥꯡꯁꯪ ꯍꯦꯛ ꯉꯥꯡꯁꯤꯜꯂꯤ. ꯃꯀꯣꯛꯇꯨ ꯅꯥꯟꯗꯨꯅ ꯂꯩꯍꯧꯏ ꯏꯀꯥꯏꯅ.